ꯃꯌꯥꯝꯕꯨ ꯈꯨꯔꯨꯝꯖꯔꯤ꯫ ꯉꯁꯤꯗꯤ ꯑꯩ ꯋꯥꯔꯤ ꯑꯃ ꯂꯤꯖꯒꯦ꯫ ꯄꯨꯟꯁꯤ ꯑꯃꯒꯤ ꯋꯥꯔꯤꯅꯤꯗ꯫ ꯑꯩꯒꯤ ꯄꯨꯟꯁꯤꯒꯤ ꯋꯥꯔꯤ꯫ ꯑꯩꯒꯤ ꯄꯨꯟꯁꯤꯒꯤ ꯋꯥꯔꯤꯅꯤ ꯍꯥꯏꯕꯗꯅꯤ ꯃꯌꯥꯝꯒꯤꯁꯨ ꯁꯔꯨꯛ ꯌꯥꯎꯔꯤꯕꯅꯤ꯫ ꯍꯩꯃꯥ, ꯑꯩꯗꯤ ꯋꯥꯔꯤꯁꯦ ꯂꯤꯅꯤꯡꯃꯟꯈꯤꯗꯅ ꯑꯩ ꯁꯛ ꯇꯥꯛꯄ ꯀꯥꯎꯔꯤꯗꯅ꯫ ꯃꯌꯥꯝ, ꯑꯩꯒꯤ ꯃꯤꯡ ꯅꯝꯕꯨꯜ, ꯃꯤꯌꯥꯝꯅ ꯅꯝꯕꯨꯜ ꯇꯨꯔꯦꯜ ꯍꯥꯏꯔꯒ ꯈꯪꯅꯕꯤꯕꯗꯨꯅꯤ꯫ ꯂꯥꯛꯑꯣ ꯃꯌꯥꯝ, ꯆꯪꯁꯤꯜꯂꯛꯑꯣ꯫ ꯑꯩꯒꯤ ꯅꯥꯛꯇ ꯐꯝꯗꯨꯅ ꯑꯩꯒꯤ ꯄꯨꯟꯁꯤꯒꯤ ꯋꯥꯔꯤꯁꯦ ꯑꯃꯨꯛꯇ ꯇꯥꯕꯤꯈꯣ꯫ ꯍꯩꯃꯥ, ꯑꯩꯒꯤ ꯅꯥꯛꯇ ꯅꯛꯁꯤꯟꯕ ꯍꯪꯒꯣꯏꯔꯕ꯭ꯔꯣ? ꯐꯔꯦ, ꯐꯔꯦ, ꯑꯗꯨ ꯑꯣꯏꯔꯗꯤ ꯑꯩ ꯋꯥꯔꯤꯁꯤ ꯂꯤꯔꯒꯦꯀꯣ꯫ ꯃꯌꯥꯝꯗ ꯑꯩꯁꯦ ꯏꯁꯥꯅ ꯏꯁꯥ ꯁꯛ ꯇꯥꯛꯆꯕ ꯃꯇꯝꯗ ꯃꯌꯥꯝꯒꯤ ꯋꯥꯈꯜꯗ ꯏꯍꯥꯟ ꯍꯥꯟꯅ ꯎꯔꯝꯒꯗꯕ ꯁꯛꯇꯝꯗꯣ ꯑꯩ ꯈꯪꯉꯦ꯫ ꯑꯃꯣꯠ ꯑꯀꯥꯏꯇꯅ ꯊꯜꯂꯕ, ꯍꯪꯒꯣꯏꯅꯤꯡꯉꯥꯏ ꯑꯣꯏꯔꯕ ꯑꯩꯒꯤ ꯁꯛꯇꯝꯁꯤꯅꯤ, ꯅꯠꯇ꯭ꯔꯥꯅꯦ? ꯃꯁꯤꯗꯤ ꯃꯤꯑꯣꯏꯕ ꯅꯈꯣꯏꯅ ꯈꯨꯗꯣꯜ ꯇꯝꯕꯤꯕ ꯑꯩꯒꯤ ꯁꯛꯇꯝꯅꯤ꯫ ꯐꯖꯗ꯭ꯔꯕꯣ? ꯌꯥꯝ ꯍꯪꯒꯣꯏꯔꯕ꯭ꯔꯥꯅꯦ? ꯏꯁꯥꯅ ꯏꯁꯥꯁꯤ ꯃꯤꯌꯥꯝ ꯃꯥꯡꯗ ꯇꯨꯔꯦꯜ ꯑꯃ ꯑꯣꯏꯅ ꯁꯛ ꯇꯥꯛꯆꯕꯗ ꯏꯀꯥꯏꯖꯔꯤꯕ ꯑꯩꯁꯦ ꯃꯍꯧꯁꯥꯅ ꯑꯁꯨꯝꯅ ꯇꯧꯔꯝꯕ ꯅꯠꯇꯦꯗ꯫ ꯑꯩꯗꯤ ꯃꯍꯧꯁꯥꯅ ꯂꯨꯅ ꯅꯥꯟꯅ ꯃꯀꯦ ꯁꯦꯝꯗꯨꯅ ꯂꯩꯖꯕ ꯌꯥꯝꯅ ꯄꯥꯝꯖꯕꯅꯤ꯫ ꯍꯦ ꯃꯤꯑꯣꯏꯕ, ꯄꯪꯉꯤꯗꯀꯣ ꯅꯍꯥꯛꯁꯦ꯫ ꯑꯩꯅ ꯅꯈꯣꯏꯒꯤ ꯀꯔꯤ ꯃꯥꯡꯅꯕ ꯇꯧꯔꯨꯕꯒꯤꯅꯣ ꯑꯩꯕꯨ ꯑꯁꯤꯒꯨꯝꯕ ꯐꯤꯕꯝ ꯑꯃꯗ ꯂꯩꯍꯟꯕꯤꯔꯤꯕꯁꯤꯕꯣ? ꯁꯨꯝ ꯈꯜꯂꯨꯔꯒ ꯑꯩꯗꯤ ꯅꯣꯛꯄꯨ ꯅꯣꯛꯅꯤꯡꯉꯤ꯫ ꯏꯁꯤꯡꯅ ꯄꯨꯟꯁꯤꯅꯤ ꯍꯥꯏꯗꯨꯅ ꯃꯤꯑꯣꯏꯕ ꯅꯈꯣꯏꯅ ꯈꯣꯜꯂꯥꯎ ꯑꯃꯨꯛ ꯂꯥꯎꯖꯩ꯫ ꯊꯪꯅꯕ ꯃꯤꯀꯨꯞꯇꯅ ꯄꯨꯟꯁꯤ ꯑꯣꯏꯔꯤꯕ ꯏꯁꯤꯡ ꯄꯤꯔꯤꯕ ꯑꯩꯕꯨꯅ ꯍꯨ ꯆꯦꯜꯍꯜꯂꯤ꯫ ꯃꯇꯝ ꯑꯃꯗ ꯑꯩꯅ ꯀꯌꯥꯝ ꯆꯥꯎꯊꯣꯛꯆꯔꯨꯏ꯫ ꯁꯅꯥ ꯂꯩꯕꯥꯛꯅꯤ ꯍꯥꯏꯅꯔꯤꯕ ꯃꯅꯤꯄꯨꯔ ꯑꯁꯤꯗ ꯆꯦꯟꯕ ꯇꯨꯔꯦꯜ ꯑꯃ ꯑꯣꯏꯅ ꯈꯟꯖꯈꯤ ꯏꯊꯟꯇ, ꯂꯥꯏꯕꯛ ꯐꯩꯗꯀꯣ ꯅꯝꯕꯨꯜ ꯑꯩꯒꯤ ꯄꯨꯟꯁꯤꯁꯦ꯫ ꯍꯦ ꯀꯪꯂꯩꯆꯥ ꯁꯥ, ꯅꯈꯣꯏꯕꯨ ꯇꯣꯏꯅ ꯁꯛꯄꯗꯥꯏꯅꯦ ꯂꯩꯕꯥꯛ ꯅꯤꯡꯕ ꯏꯁꯩ? ꯂꯥꯎꯕꯗꯥꯏꯅꯦ ꯇꯣꯏꯅ ꯂꯩꯕꯥꯛ ꯅꯤꯡꯕꯒꯤ ꯈꯣꯜꯂꯥꯎ ꯀꯌꯥ? ꯅꯈꯣꯏꯅ ꯅꯤꯡꯂꯤꯕ ꯂꯩꯕꯥꯛ ꯑꯗꯨꯒꯤ ꯁꯔꯨꯛ ꯑꯃ ꯅꯠꯇꯕ꯭ꯔꯥꯅꯦ ꯅꯝꯕꯨꯜ ꯑꯩꯁꯦ? ꯃꯥꯂꯦꯝꯒꯤ ꯃꯐꯝ ꯑꯇꯩꯗ ꯂꯩꯇꯦ ꯍꯥꯏꯅꯔꯤꯕ ꯏꯃꯥ ꯀꯩꯊꯦꯜꯁꯦ ꯃꯥꯂꯦꯝꯒꯤ ꯂꯩꯕꯥꯛ ꯀꯌꯥꯗꯒꯤ ꯂꯝ ꯀꯣꯏꯕ ꯂꯥꯛꯄ ꯃꯤ ꯃꯌꯥꯝ ꯑꯃꯗ ꯌꯥꯝ ꯆꯥꯎꯊꯣꯛꯆꯅ ꯎꯠꯄꯗꯥꯏꯅꯦ ꯇꯣꯏꯅ ꯇꯣꯏꯅ꯫ ꯑꯗꯨꯒ ꯊꯪꯅꯅ ꯂꯩꯔꯤꯕ ꯅꯝꯕꯨꯜꯂꯩꯒꯤ ꯁꯛꯇꯝꯗꯨꯗꯤ ꯎꯔꯝꯂꯣꯏ ꯈꯟꯕ꯭ꯔꯅꯦ ꯃꯈꯣꯏꯅ? ꯑꯩꯒꯤ ꯍꯪꯒꯣꯏꯅꯤꯡꯉꯥꯏ ꯑꯣꯏꯔꯕ ꯁꯛꯇꯝꯁꯦ ꯃꯍꯧꯁꯥꯅ ꯄꯤꯔꯛꯄ ꯁꯛꯇꯝꯗꯤ ꯅꯠꯇꯦ꯫ ꯃꯁꯤꯗꯤ ꯂꯝꯗꯝ ꯑꯁꯤꯗ ꯈꯨꯟꯗꯥꯗꯨꯅ ꯂꯩꯔꯤꯕ ꯃꯤꯌꯥꯝ ꯑꯁꯤꯒꯤ ꯆꯥꯎꯈꯠꯄꯒꯤ ꯃꯃꯤ ꯑꯗꯨꯅꯤ꯫ ꯀꯥꯎꯒꯅꯨ ꯍꯦ ꯃꯤꯑꯣꯏꯕ꯫ ꯍꯦ ꯂꯣꯛꯇꯥꯛ ꯂꯥꯏꯔꯦꯝꯕꯤ, ꯅꯝꯕꯨꯜꯂꯩꯕꯨ ꯋꯥꯔꯧꯕꯤꯒꯅꯨꯀꯣ꯫ ꯄꯪꯂꯕ ꯃꯤꯑꯣꯏꯕ ꯀꯌꯥꯅ ꯑꯩꯕꯨ ꯍꯥꯠꯀꯦ ꯍꯣꯠꯅꯔꯛꯄꯗ ꯅꯪꯕꯨꯁꯨ ꯆꯦꯟꯅꯕꯤꯔꯦꯗꯣ꯫ ꯁꯥꯡꯂꯕ ꯂꯝꯕꯤ ꯑꯁꯤ ꯐꯥꯎꯗꯨꯅ ꯑꯁꯦꯡꯕ ꯏꯁꯤꯡ ꯈꯛꯇꯃꯛ ꯅꯐꯝꯗ ꯈꯨꯗꯣꯜ ꯇꯝꯒꯦ ꯈꯟꯖꯕ ꯑꯩꯍꯥꯛꯁꯦ ꯑꯃꯣꯠ ꯑꯀꯥꯏ ꯄ꯭ꯂꯥꯁꯇꯤꯛꯇꯅ ꯊꯜꯂꯕ ꯈꯨꯗꯣꯜ ꯑꯣꯏꯅ ꯇꯝꯍꯜꯂꯦꯗꯣ꯫ ꯍꯦ ꯑꯄꯪꯕ ꯃꯤꯑꯣꯏꯕ, ꯍꯧꯖꯤꯛꯁꯨ ꯃꯇꯝ ꯂꯩꯔꯤ꯫ ꯅꯝꯕꯨꯜꯂꯩꯒꯤ ꯄꯨꯟꯁꯤ ꯀꯜꯂꯈꯣ꯫ ꯃꯤꯑꯣꯏꯕ ꯅꯈꯣꯏꯒꯤ ꯌꯥꯏꯐꯅꯕꯇ ꯈꯟꯗꯨꯅ ꯂꯥꯛꯄ ꯑꯩꯁꯦ ꯅꯈꯣꯏꯒꯤ ꯃꯥꯡꯅꯕ ꯃꯔꯝ ꯑꯣꯏꯍꯟꯒꯅꯨ꯫ ꯇꯨꯡꯗ ꯂꯥꯛꯀꯗꯕ ꯃꯤꯔꯣꯜ ꯀꯌꯥꯗ ꯃꯃꯥꯡꯉꯩꯗ ꯂꯨ ꯅꯥꯟꯕ ꯅꯝꯕꯨꯜ ꯇꯨꯔꯦꯜ ꯑꯃ ꯂꯩꯔꯝꯃꯤ ꯍꯥꯏꯅ ꯋꯥꯔꯤ ꯂꯤꯕꯒ, ꯃꯥꯡꯂꯨꯔꯕ ꯅꯝꯕꯨꯜꯒꯤ ꯁꯛꯇꯝ ꯉꯁꯤꯗꯤ ꯃꯍꯧꯁꯥꯒꯤ ꯁꯛꯇꯝꯗ ꯍꯟꯖꯤꯜꯍꯜꯂꯝꯂꯕꯅꯤ ꯍꯥꯏꯅ ꯈꯨꯠꯁꯤꯟꯅꯔꯝꯕꯒ, ꯑꯅꯤꯁꯦ ꯀꯅꯥꯅ ꯐꯕꯒꯦ ꯍꯥꯏꯕꯗꯣ ꯈꯟꯖꯔꯣ ꯍꯦ ꯃꯤꯑꯣꯏꯕ꯫ ꯄꯨꯟꯁꯤ ꯂꯛꯇꯒꯤ ꯑꯊꯣꯏꯕꯅꯤ ꯍꯥꯏꯅ ꯅꯁꯥꯅ ꯅꯁꯥꯕꯨ ꯃꯤꯡꯊꯣꯜ ꯄꯤꯖꯔꯤꯕ ꯃꯤꯑꯣꯏꯕ, ꯅꯈꯣꯏꯅ ꯅꯝꯕꯨꯜꯂꯩꯒꯤ ꯄꯨꯟꯁꯤ ꯐꯥꯎꯕ ꯀꯟꯕ ꯉꯝꯗ꯭ꯔꯕꯗꯤ ꯃꯤꯡꯊꯣꯜ ꯑꯗꯨꯒꯤ ꯋꯥꯍꯟꯊꯣꯛ ꯂꯩꯔꯤꯕ꯭ꯔꯥ? ꯍꯦ ꯃꯤꯑꯣꯏꯕ, ꯑꯩꯕꯨ ꯑꯃꯨꯛꯇꯗꯤ ꯀꯟꯕꯤꯌꯨ꯫